ꯀꯪꯒ꯭ꯔꯦꯁꯀꯤ ꯃꯍꯤꯂꯥꯒꯤ ꯑꯩꯈꯣꯏꯒꯤ ꯀꯥꯡꯕꯨꯅ ꯑꯩꯈꯣꯏꯒꯤ ꯆꯪꯁꯤꯜꯂꯛꯏꯕꯁꯦ ꯌꯥꯝ ꯑꯆꯨꯝꯕ ꯋꯦꯜꯀꯝ ꯇꯧꯐꯝ ꯊꯣꯛꯏ꯫ ꯑꯩꯈꯣꯏ ꯉꯁꯤ ꯃꯤꯑꯣꯏꯕ ꯈꯨꯟꯅꯥꯏ, ꯑꯩꯈꯣꯏ ꯇꯥꯏꯕꯪꯗ ꯃꯤꯀꯞ ꯊꯣꯛꯇꯅ ꯃꯪꯐꯥꯎꯅꯔꯛꯏꯕ ꯃꯤ ꯑꯣꯏꯅ ꯆꯠꯂꯤꯕꯁꯦ ꯄꯥꯂꯦꯝ ꯏꯃꯥꯒꯤ ꯄꯤꯕꯨꯡꯗꯒꯤ ꯑꯩꯈꯣꯏ ꯊꯣꯛꯂꯛꯄ ꯉꯥꯛꯇꯅꯤ꯫ ꯑꯗꯨꯅ ꯄꯥꯂꯦꯝ ꯏꯃꯥꯕꯨ ꯍꯦꯟꯕ ꯂꯩꯇꯦ꯫ ꯑꯗꯣ ꯍꯣꯏ, ꯃꯥꯂꯦꯝ ꯂꯩꯃ ꯂꯨꯝꯕ꯭ꯔꯥ ꯍꯥꯏꯅ ꯍꯥꯏꯕꯗꯣ, ꯄꯣꯔꯣꯡ ꯅꯣꯡꯃꯗ ꯃꯊꯨꯡ ꯍꯦꯜꯂꯤ, ꯃꯥꯂꯦꯝ ꯂꯩꯃ ꯄꯥꯂꯦꯝ ꯏꯃꯥꯅ ꯍꯦꯜꯂꯤ ꯍꯥꯏꯁꯦ꯫ ꯅꯨꯄꯤ ꯑꯣꯏꯕꯤꯁꯤꯡ ꯑꯁꯦ ꯑꯩꯈꯣꯏꯒꯤ ꯏꯃꯥꯅꯤ, ꯌꯥꯝ ꯅꯨꯡꯁꯤꯒꯗꯕꯅꯤ, ꯑꯩꯈꯣꯏꯅ ꯈꯪꯒꯗꯕꯅꯤ꯫ ꯑꯗꯨꯅ ꯍꯧꯖꯤꯛ ꯑꯩꯈꯣꯏꯅꯁꯨ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯌꯥꯝ ꯂꯥꯎꯔꯤꯗꯅ, "ꯕꯦꯇꯤ ꯕꯆꯥꯎ, ꯕꯦꯇꯤ ꯄꯔꯥꯎ" ꯍꯥꯏꯅ ꯃꯥꯅ ꯂꯥꯎꯔꯤꯗꯅ, ꯑꯗꯨꯒꯤ ꯂꯥꯎꯕꯗꯨ ꯑꯩꯈꯣꯏꯒꯤ ꯃꯅꯤꯄꯨꯔꯗꯤ ꯑꯗꯨꯒꯤ ꯑꯣꯟꯅ ꯇꯩꯅꯕꯗ ꯑꯩꯈꯣꯏꯒꯤ ꯅꯨꯄꯤ ꯑꯉꯥꯡꯁꯤꯡꯁꯤꯒꯤ ꯑꯣꯠ ꯅꯩꯕꯀꯣ, ꯍꯟꯊꯅ ꯌꯦꯡꯕ ꯈꯣꯠꯄ, ꯑꯗꯒꯤ ꯇꯧꯕ ꯑꯃ ꯐꯤꯕꯝꯗ ꯂꯥꯛꯑꯦꯅ ꯑꯩꯈꯣꯏꯗ ꯃꯌꯥꯝ ꯄꯦꯟꯗꯕ ꯃꯌꯥꯝ ꯂꯩꯔꯤꯅꯦꯕ꯫ ꯑꯗꯨ ꯍꯧꯖꯤꯛ ꯆꯠꯊꯔꯤꯕ ꯄꯥꯔꯂꯥꯃꯦꯟ ꯀꯣ, ꯑꯁꯤꯗ ꯍꯧꯖꯤꯛ ꯑꯩꯈꯣꯏꯒꯤ ꯃꯅꯤꯄꯨꯔ ꯀꯪꯒ꯭ꯔꯦꯁꯀꯤ ꯃꯍꯤꯂꯥꯒꯤ ꯀꯥꯡꯕꯨꯅ ꯍꯧꯖꯤꯛ ꯑꯩꯈꯣꯏꯒꯤ ꯃꯅꯤꯄꯨꯔ ꯑꯁꯤꯒꯤ ꯆꯥꯗ ꯃꯣꯏꯒꯤ 33ꯗꯤ ꯄꯤꯕꯤꯒꯗꯕꯅꯤ ꯍꯥꯏꯗꯅ ꯃꯣꯏꯅ ꯉꯔꯥꯡ ꯗꯤꯜꯂꯤꯒꯤ ꯖꯟꯇꯔ ꯃꯟꯇꯔꯗꯒ ꯈꯨꯠ ꯆꯪꯁꯤꯟꯕꯁꯦ ꯑꯆꯨꯝꯕꯅꯦꯕ꯫ ꯃꯅꯤꯄꯨꯔꯒꯤ ꯅꯨꯄꯤ ꯃꯌꯥꯝꯒꯤ ꯔꯤꯄ꯭ꯔꯖꯦꯟꯇꯦꯇꯤꯚ ꯃꯣꯏꯒꯤ ꯃꯍꯨꯠ ꯁꯤꯜꯂꯀꯥꯟꯗꯀꯣ, ꯑꯩꯈꯣꯏꯒꯤ ꯑꯗꯨ ꯚꯥꯔꯠꯀꯤ ꯂꯩꯉꯥꯛ ꯃꯄꯨ ꯇꯥꯅꯕ ꯄꯥꯔꯂꯥꯃꯦꯟ ꯃꯤꯐꯝ ꯐꯝꯃꯀꯥꯟꯗ ꯅꯨꯄꯤꯒꯤ ꯑꯣꯏꯅ ꯃꯅꯤꯄꯨꯔ ꯑꯣꯏꯔꯤꯕ ꯅꯨꯄꯤꯒꯤ ꯐꯤꯕꯝꯁꯤꯗ ꯑꯣꯏꯔꯤ ꯀꯥꯏ ꯍꯥꯏꯕꯗꯣ ꯈꯪꯍꯜꯂꯒ ꯇꯧꯔꯤꯅꯦꯕ꯫ ꯌꯦꯡꯉꯨ, ꯍꯧꯖꯤꯛ ꯃꯅꯤꯄꯨꯔꯒꯤ ꯅꯨꯄꯤ ꯃꯌꯥꯝ ꯄꯨꯝꯅꯃꯛ ꯍꯧꯖꯤꯛ ꯀꯩꯗꯧꯔꯤ? ꯃꯅꯤꯄꯨꯔꯗ ꯁꯦꯛꯁ ꯋꯥꯔꯀꯔ ꯐꯥꯎꯕ 2500ꯃꯨꯛ ꯂꯩꯈꯠꯂꯦ, ꯍꯥꯏꯒꯠꯂꯦ꯫ ꯑꯗꯩ ꯍꯧꯖꯤꯛꯀꯤ ꯂꯝꯕꯤꯒꯤ ꯏꯁꯇ꯭ꯔꯤꯠ ꯚꯦꯟꯗꯔ ꯃꯌꯥꯝ ꯑꯃ ꯁꯣꯔꯣꯛꯁꯤꯗ ꯐꯝꯗꯨꯅ ꯂꯩꯔꯕ, ꯀꯣꯟꯆꯥꯛ ꯊꯤꯕ ꯃꯌꯥꯝ ꯑꯃ ꯆꯠꯂꯤꯕ꯫ ꯑꯗꯨꯒꯤ ꯏꯟꯗꯤꯌꯥ, ꯑꯩꯈꯣꯏꯒꯤ ꯃꯅꯤꯄꯨꯔ ꯀꯦꯄꯤꯇꯦꯜ ꯑꯣꯏꯔꯤꯕ ꯑꯩꯈꯣꯏꯒꯤ ꯏꯝꯐꯥꯜ ꯁꯍꯔꯒꯤ ꯅꯨꯡꯉꯥꯏ ꯅꯨꯡꯉꯥꯏꯕ ꯑꯩꯈꯣꯏꯒꯤ ꯅꯟ ꯃꯅꯤꯄꯨꯔꯤ ꯑꯩꯈꯣꯏꯒꯤ ꯂꯩꯔꯤꯕ ꯀꯔꯕꯥꯔꯋꯥꯁꯤꯡꯒꯤ ꯃꯌꯨꯝꯗ ꯗꯣꯃꯦꯁꯇꯤꯛ ꯑꯩꯈꯣꯏ ꯍꯦꯜꯄꯔ ꯑꯣꯏꯅ ꯃꯆꯥ ꯃꯁꯨ ꯂꯧꯗꯨꯅ ꯐꯤ ꯁꯨꯗꯨꯅ ꯂꯩꯔꯤꯕ, ꯆꯦꯛꯀꯣꯟꯅ ꯆꯦꯛ ꯁꯨꯗꯨꯅ ꯂꯩꯔꯤꯕ꯫ ꯍꯧꯖꯤꯛ ꯃꯅꯤꯄꯨꯔ ꯅꯨꯄꯤ ꯑꯣꯏꯕꯤꯁꯤ ꯌꯦꯡꯉꯨꯅꯦ꯫ ꯁꯤ ꯑꯗꯒꯤ ꯅꯝꯊ ꯅꯝꯊꯦꯛ ꯇꯧꯕꯤꯔꯤꯕ ꯑꯃ ꯇꯧꯕꯤꯔꯤꯕ ꯃꯌꯥꯝ ꯄꯨꯝꯅꯃꯛꯁꯤ ꯌꯦꯡꯕꯤꯌꯨ꯫ ꯉꯔꯥꯡ ꯅꯍꯥꯟꯗ ꯅꯠꯇ꯭ꯔꯣ, ꯉꯔꯥꯡꯗ ꯑꯩꯈꯣꯏꯒꯤ ꯆꯤꯅꯥꯏꯗ ꯊꯕꯛ ꯄꯤꯕꯤꯔꯦꯅ ꯆꯠꯂꯀꯥꯟꯗ ꯅꯨꯄꯤ ꯃꯆꯥ ꯑꯗꯨꯕꯨ ꯑꯩꯈꯣꯏꯒꯤ ꯁ꯭ꯄꯥ, ꯑꯩꯈꯣꯏꯒꯤ ꯕꯣꯔꯊꯦꯟ ꯀꯣꯂꯣꯅꯤꯒꯨꯝꯕꯗ ꯄꯨꯁꯤꯟꯕꯤꯔꯒ ꯊꯝꯕꯤꯔꯝꯃꯦꯅ꯫ ꯑꯗꯨ ꯔꯦꯁꯀ꯭ꯌꯨ ꯇꯧꯔꯦ ꯍꯥꯏꯔꯦ꯫ ꯁꯨꯝꯕ ꯃꯌꯥꯝ ꯑꯃ ꯂꯩꯔꯤꯕ ꯃꯅꯤꯄꯨꯔ ꯅꯨꯄꯤꯒꯤ ꯁꯦꯟꯊꯣꯛ ꯂꯝꯕꯤ ꯐꯤꯁꯥ ꯀꯣꯟ ꯂꯣꯏꯅ ꯃꯨꯠꯈ꯭ꯔꯦ꯫ ꯅꯨꯄꯤꯒꯤ ꯏꯟꯗꯁꯇ꯭ꯔꯤꯅꯤ ꯍꯥꯏꯗꯅ ꯀꯥꯏꯗ ꯀꯔꯝꯕꯗ ꯑꯩꯈꯣꯏꯒꯤ ꯃꯅꯤꯄꯨꯔ ꯒꯚꯔꯟꯃꯦꯟ, ꯏꯟꯗꯤꯌꯥ ꯒꯚꯔꯟꯃꯦꯟ ꯑꯩꯈꯣꯏ ꯃꯅꯤꯄꯨꯔ ꯂꯤꯡꯈꯠꯄꯤꯔꯤꯕꯒꯦ? ꯅꯨꯄꯤ 25 ꯆꯪꯉꯒ 10 ꯆꯪꯉꯒ ꯊꯕꯛ ꯁꯨꯕ ꯂꯩꯔꯤꯕ꯭ꯔꯥꯕ? ꯂꯣꯏꯅꯃꯛ ꯑꯩꯈꯣꯏ ꯁꯤꯟꯐꯝ ꯂꯩꯔꯛꯇꯕꯅꯤ꯫ ꯅꯨꯄꯤꯒꯤ ꯐꯤꯕꯝ ꯑꯁꯦ ꯑꯩꯈꯣꯏꯒꯤ ꯂꯩꯈꯥ ꯇꯥꯕꯒꯤ ꯐꯤꯕꯝꯗ ꯂꯩꯔꯛꯑꯕꯅꯤ꯫ ꯑꯗ ꯏꯃꯥ ꯁꯛꯄꯤ ꯅꯨꯄꯤꯁꯤꯡ ꯃꯌꯥꯝ ꯄꯨꯝꯅꯃꯛ ꯑꯁꯤꯕꯨ ꯃꯣꯏꯅ ꯐꯤꯕꯝ ꯐꯔꯕ, ꯃꯣꯏꯅ ꯐꯔꯕ ꯃꯇꯝꯗ ꯂꯩꯕꯥꯛꯁꯦ ꯑꯩꯈꯣꯏ ꯃꯥꯏ ꯑꯣꯏ ꯐꯗꯣꯔꯤꯕꯅꯤ꯫ ꯑꯗꯨꯅ ꯃꯁꯤ ꯑꯩꯈꯣꯏꯒꯤ ꯀꯪꯒ꯭ꯔꯦꯁꯀꯤ ꯑꯩꯈꯣꯏ ꯃꯍꯤꯂꯥꯒꯤꯀꯣ ꯀꯥꯡꯕꯨꯅ ꯄꯨꯝꯅꯃꯛ ꯑꯁꯦ ꯈꯪꯕꯤꯗꯅ ꯑꯩꯈꯣꯏꯒꯤ ꯃꯁꯤ ꯅꯨꯄꯤꯗ ꯑꯩꯈꯣꯏꯒꯤ 133 ꯁꯤꯒꯤ ꯇꯧꯕꯤꯒꯗꯕꯅꯤ ꯍꯥꯏꯗꯅ ꯗꯤꯜꯂꯤꯒꯤ ꯖꯟꯇ꯭ꯔ ꯃꯟꯇ꯭ꯔꯃꯛꯇꯗ ꯃꯤꯒꯤ ꯀꯦꯄꯤꯇꯦꯜ ꯑꯥꯗ ꯆꯠꯊꯈꯤꯕ ꯍꯥꯏꯕꯁꯦ ꯌꯥꯝꯅ ꯃꯔꯝ ꯆꯥꯏ, ꯃꯇꯥꯡ ꯆꯥꯕꯅꯤ꯫ ꯃꯁꯤ ꯑꯩ ꯁꯄꯣꯔꯠ ꯇꯧꯏ꯫ ꯑꯗꯣ ꯃꯣꯏꯅ ꯆꯠꯊꯈꯤꯕ ꯈꯣꯡꯖꯪ ꯑꯁꯤꯒꯤ ꯑꯣꯏꯅꯁꯨ ꯄꯥꯔꯂꯥꯃꯦꯟꯗ ꯀꯩꯗꯀꯣ ꯃꯁꯤ ꯈꯟꯅꯕꯤꯔꯒꯅ ꯃꯔꯝ ꯆꯥꯏ ꯍꯥꯏꯔꯒꯅ ꯊꯕꯛ ꯑꯣꯏꯅ ꯄꯥꯡꯊꯣꯛꯄꯤꯁꯅꯨ ꯍꯥꯏꯕꯁꯦ ꯑꯩꯅ ꯏꯁꯣꯔꯒꯤ ꯃꯐꯝꯗꯕꯨ ꯑꯩꯈꯣꯏꯅ ꯊꯧꯅꯤꯖꯔꯤ ꯍꯥꯏꯕ ꯑꯩ ꯊꯝꯖꯒꯦ꯫ ꯑꯩ ꯁꯨꯃꯥꯏꯅ ꯊꯝꯖꯒꯦ꯫ ꯊꯥꯒꯠꯆꯔꯤ ꯑꯣꯖꯥ꯫ ꯑꯗꯨꯒ ꯃꯅꯤꯄꯨꯔꯗ ꯍ꯭ꯌꯨꯃꯦꯟ ꯔꯥꯏꯠꯁ ꯀꯃꯤꯁꯟ, MHRCꯒꯤ ꯆꯦꯌꯔꯄꯔꯁꯟ ꯑꯃꯁꯨꯡ ꯃꯦꯝꯕꯔꯒꯤ ꯐꯝ ꯍꯥꯡꯕꯗꯒꯤ ꯃꯊꯧ ꯇꯧꯕ ꯌꯥꯗꯅ ꯂꯩꯔꯤꯉꯩ ꯃꯇꯝꯗ ꯀꯨꯝꯖꯥ 2010ꯒꯤ ꯃꯦꯗꯒꯤ ꯀꯨꯝꯖꯥ 2017 ꯐꯥꯎꯕꯗ ꯀꯃꯤꯁꯟ ꯑꯁꯤꯒꯤ ꯕꯖꯦꯠꯀꯤ ꯁꯦꯟꯐꯝꯗꯒꯤ ꯂꯨꯄꯥ ꯂꯥꯈ 53 ꯁꯤꯖꯤꯟꯅꯊꯣꯛꯂꯝꯂꯦ꯫ ꯍꯤꯔꯝ ꯑꯁꯤꯗ ꯆꯦꯟꯅꯕꯁꯤꯡꯒꯤ ꯃꯊꯛꯇ ꯊꯤꯒꯠꯄꯤꯗꯨꯅ ꯃꯔꯥꯜ ꯂꯩꯕꯁꯤꯡ ꯂꯣꯒꯤ ꯃꯇꯨꯡ ꯏꯟꯅ ꯆꯩꯔꯥꯛ ꯄꯤꯕꯤꯌꯨ ꯍꯥꯏꯅ ꯌꯥꯏꯁ꯭ꯀꯨꯜ ꯖꯅꯝꯁꯊꯥꯟꯗꯒꯤ ꯊꯧꯅꯥꯎꯖꯝ ꯕ꯭ꯔꯤꯟꯗꯥꯅ ꯚꯤꯖꯤꯂꯦꯟꯁ ꯑꯦꯟ ꯑꯦꯟꯇꯤ ꯀꯔꯞꯁꯟꯒꯤ ꯁꯨꯄꯔꯤꯟꯇꯦꯟꯗꯦꯟꯠ ꯑꯣꯐ ꯄꯨꯂꯤꯁꯇ ꯋꯥꯀꯠꯂꯛꯈ꯭ꯔꯦ꯫ ꯍꯥꯏꯔꯤꯕ ꯊꯧꯑꯣꯡ ꯑꯁꯤ ꯑꯣꯖꯥ, MHRCꯒꯤ ꯃꯊꯧ ꯇꯧꯗꯨꯅ ꯂꯩꯔꯤꯉꯩ ꯃꯇꯝꯗ ꯂꯥꯈ 33 ꯑꯩꯈꯣꯏꯒꯤ ꯂꯧꯊꯣꯛꯂꯝꯗꯨꯅ ꯑꯔꯥꯟꯕ ꯃꯑꯣꯡꯗ ꯀꯩꯅꯣ ꯇꯧꯔꯝꯕꯒꯤ ꯋꯥꯀꯠ ꯂꯥꯛꯄꯅꯤ ꯑꯣꯖꯥ꯫ ꯊꯧꯑꯣꯡ ꯑꯁꯤ ꯀꯔꯤ ꯍꯥꯏꯕꯤꯅꯤꯡꯉꯤ ꯑꯣꯖꯥ? ꯀꯩꯅꯣꯅꯤ, ꯑꯩ ꯏꯍꯥꯟ ꯍꯥꯟꯕꯃꯛꯇꯗ ꯑꯩ ꯌꯥꯝ ꯊꯤꯅ ꯑꯩꯈꯣꯏꯒꯤ ꯀꯩꯅꯣ, ꯑꯩꯈꯣꯏꯒꯤ ꯏꯆꯜ ꯏꯕꯦꯝꯃ, ꯏꯆꯥ ꯏꯕꯦꯝꯃ ꯍꯥꯏꯇꯥꯔꯦ, ꯑꯩꯈꯣꯏꯒꯤ ꯕ꯭ꯔꯤꯟꯗꯥ ꯌꯥꯝ ꯁꯥꯊꯤꯅ ꯑꯩ ꯌꯥꯝ ꯊꯥꯒꯠꯅꯤꯡꯉꯥꯏ꯫ ꯌꯥꯝ ꯊꯥꯒꯠꯅꯤꯡꯉꯥꯏ꯫ ꯍꯧꯖꯤꯛꯇꯅꯤꯅꯦ ꯑꯗ ꯅꯩꯅꯈꯤꯕꯗꯣ꯫ ꯅꯨꯄꯤꯗ ꯑꯍꯦꯟꯕ ꯁꯛꯇꯤ ꯄꯤꯒꯗꯕꯅꯤ ꯍꯥꯏ ꯅꯩꯅꯈꯤꯕꯗꯣ꯫ ꯑꯗꯣ ꯃꯅꯤꯄꯨꯔꯒꯤ ꯅꯨꯄꯤꯔꯛꯇꯒꯤꯗꯤ ꯑꯩꯈꯣꯏ ꯃꯣꯏ ꯇꯣꯝꯊꯤꯟ ꯉꯥꯟꯕ ꯑꯗꯨꯒꯨꯝꯕ ꯑꯩꯈꯣꯏꯒꯤ ꯑꯃꯅꯦꯕ꯫ ꯍꯤꯌꯥꯔ ꯗꯤꯌꯥꯔ ꯀꯥꯏꯗ ꯀꯗꯥꯏꯗ ꯁꯣꯠꯊꯔꯤ, ꯀꯩꯗꯧꯔꯤ ꯈꯣꯠꯂꯤ ꯀꯩꯗꯧꯔꯤ ꯍꯥꯏꯕꯁꯦ ꯌꯥꯝ ꯃꯨꯟꯅ ꯈꯪꯉꯤ꯫ ꯑꯗꯨꯒ ꯌꯥꯝꯅꯁꯨ ꯑꯩꯈꯣꯏꯒꯤ ꯃꯊꯧꯅꯥ ꯂꯩꯅ ꯑꯩꯈꯣꯏꯒꯤ ꯄꯕ꯭ꯂꯤꯛ ꯗꯣꯃꯦꯟꯗ ꯀꯩ ꯃꯌꯥꯝ ꯑꯃꯁꯨ ꯃꯥꯅ ꯈꯪꯕ ꯁꯕꯖꯦꯛ ꯈꯔꯗꯤ ꯐꯖꯅ ꯑꯗꯨꯝ ꯐꯣꯡꯗꯣꯛꯄ ꯉꯝꯃꯤ, ꯃꯃꯤꯠ ꯃꯅꯥ ꯄꯥꯡꯍꯟꯕ ꯉꯝꯃꯦꯕ꯫ ꯑꯗꯨꯕꯨ ꯌꯦꯡꯉꯨ, ꯃꯅꯤꯄꯨꯔꯗ ꯌꯦꯡꯕꯤꯌꯨ, ꯑꯩꯈꯣꯏ ꯃꯅꯤꯄꯨꯔꯗꯤ ꯍ꯭ꯌꯨꯃꯦꯟ ꯔꯥꯏꯠ ꯑꯗꯒꯤ ꯐꯟꯗꯥꯃꯦꯟꯇꯦꯜ ꯔꯥꯏꯠ ꯀꯥꯏꯗ ꯆꯠꯈ꯭ꯔꯕꯅꯣ? ꯑꯩꯈꯣꯏꯒꯤ ꯃꯤꯑꯣꯏꯕꯒꯤ ꯍꯛꯁꯦ ꯑꯩꯈꯣꯏꯒꯤ ꯐꯪꯐꯝ ꯊꯣꯛꯄ ꯃꯌꯥꯝ ꯀꯔꯤ ꯑꯗꯨ ꯈꯪꯗꯗꯅ ꯑꯩꯈꯣꯏꯒꯤ ꯂꯩꯔꯕ ꯑꯩꯈꯣꯏꯒꯤ ꯑꯃꯅꯦꯕ꯫ ꯑꯗꯨꯅ ꯃꯅꯤꯄꯨꯔꯗ ꯃꯊꯧ ꯐꯖꯅ ꯇꯧꯍꯟꯒꯗꯕ ꯗꯤꯄꯥꯔꯠꯃꯦꯟ ꯑꯗꯩ ꯀꯃꯤꯁꯟꯅꯆꯤꯡꯕ ꯃꯌꯥꯝ ꯑꯁꯦ ꯃꯊꯧ ꯇꯧꯗꯗꯅ ꯂꯩꯕꯁꯤ ꯑꯩꯈꯣꯏꯒꯤ ꯃꯅꯤꯄꯨꯔꯒꯤꯗꯤ ꯑꯍꯥꯟꯕꯗ ꯂꯩ ꯍꯥꯏꯕ ꯑꯩ ꯍꯥꯏꯅꯤꯡꯉꯦꯕ꯫ ꯑꯗꯨꯅ ꯌꯦꯡꯕꯤꯌꯨ, ꯃꯅꯤꯄꯨꯔꯒꯤ ꯍ꯭ꯌꯨꯃꯦꯟ ꯔꯥꯏꯠ ꯀꯃꯤꯁꯟꯁꯤ ꯌꯦꯡꯉꯨ, 2010ꯒꯤ ꯃꯦ ꯊꯥꯗꯒꯤꯅ ꯃꯦ, ꯑꯗꯒꯤ 2018ꯒꯤ ꯑꯥꯒꯁ ꯐꯥꯎꯕꯁꯦ ꯑꯁꯤꯒꯤ ꯆꯤꯌꯥꯔꯃꯦꯟ ꯍꯥꯞꯇꯅ, ꯑꯗꯒꯤ ꯃꯣꯏꯒꯤ ꯍꯥꯞꯐꯝ ꯊꯣꯛꯄ ꯃꯌꯥꯝ ꯍꯥꯞꯇꯗꯅ ꯁꯤ ꯐꯪꯁꯟ ꯇꯧꯗꯨꯅ ꯂꯩꯔꯤꯅꯦꯕ꯫ ꯁꯤ ꯑꯗꯨꯛ ꯁꯥꯡꯅ ꯃꯊꯛ ꯐꯪꯁꯟ ꯇꯧꯗꯨꯅ ꯂꯩꯔꯛꯄꯁꯤꯗ, ꯁꯤꯒꯤ ꯃꯇꯥꯡ ꯑꯁꯤꯗ ꯑꯩꯈꯣꯏ ꯕꯤꯟꯗ꯭ꯔꯥꯅ, ꯃꯥꯅ ꯑꯩꯈꯣꯏꯒꯤ ꯀꯩꯅꯣꯅ, ꯑꯩꯈꯣꯏꯒꯤ State Vigilance and Anti Corruption Departmentꯇ ꯋꯥꯀꯠꯂꯛꯄꯁꯦ, ꯁꯤ ꯌꯦꯡꯉꯨ, ꯀꯅꯥꯅ ꯁꯤꯒꯤ ꯃꯔꯝꯁꯤꯗ ꯀꯅꯥꯅ ꯀꯩꯗꯧꯔꯤ, ꯍ꯭ꯌꯨꯃꯦꯟ ꯔꯥꯏꯠꯁꯦ ꯀꯃꯥꯏꯅ ꯇꯧ ꯗꯤꯐꯦꯟ ꯇꯧꯔꯤꯕ꯭ꯔꯥ, ꯀꯩꯗꯧꯔꯤ ꯍꯥꯏꯕ, ꯁꯤ ꯐꯥꯎꯗꯦ ꯍꯥꯏꯕ ꯈꯪꯗ ꯂꯩꯕꯁꯤꯗ ꯃꯥꯅ ꯇꯨꯃꯤꯟ ꯂꯩꯕ ꯉꯝꯗꯦꯅꯦ꯫ ꯇꯨꯃꯤꯟ ꯂꯩꯕ ꯉꯝꯗꯕꯗꯒꯤ ꯃꯥꯅ ꯁꯤꯗ ꯃꯥꯅ ꯁ꯭ꯇꯦꯠ ꯚꯤꯖꯤꯂꯦꯟꯁ ꯑꯦꯟ ꯑꯩꯈꯣꯏꯒꯤ ꯑꯦꯟꯇꯤ ꯀꯔꯞꯁꯟ ꯗꯤꯄꯥꯔꯠꯃꯦꯟ ꯋꯥꯀꯠꯂꯛꯇꯨꯅ ꯁꯤ ꯂꯥꯛꯏꯕꯅꯦꯕ꯫ ꯁꯤ ꯂꯥꯛꯏꯕꯅꯦꯕ꯫ ꯃꯗꯨꯅ ꯃꯁꯤ ꯍꯧꯖꯤꯛꯇꯤ ꯑꯆꯨꯝꯕ ꯑꯗꯨ ꯀꯅꯥꯅꯣ ꯀꯩꯗꯧꯕꯅꯣ ꯍꯥꯏꯕ ꯃꯌꯥꯝꯗꯣ ꯑꯩꯈꯣꯏꯒꯤ ꯈꯪꯕꯒꯤ ꯑꯃꯗ ꯂꯥꯛꯑꯦ꯫ ꯑꯁꯤꯐꯥꯎꯗ ꯌꯥꯝ ꯐꯕ ꯑꯩꯈꯣꯏꯒꯤ ꯈꯣꯡꯊꯥꯡ ꯑꯃꯅꯤ ꯍꯥꯏꯅ ꯂꯧꯏ꯫ ꯑꯗꯨꯅ ꯃꯅꯤꯄꯨꯔꯗꯤ ꯍ꯭ꯌꯨꯃꯦꯟ ꯔꯥꯏꯠ ꯄꯨꯔꯥ ꯑꯩꯈꯣꯏ ꯚꯥꯏꯑꯣꯂꯦꯠ ꯇꯧꯗꯅ ꯑꯩꯈꯣꯏꯒꯤ ꯂꯩꯔꯕꯅꯤ꯫ ꯍꯛ, ꯐꯟꯗꯥꯃꯦꯟꯇꯦꯜ ꯔꯥꯏꯠ, ꯍ꯭ꯌꯨꯃꯦꯟ ꯔꯥꯏꯠ ꯂꯩꯔ ꯃꯅꯨꯡꯗꯒꯤꯅꯤ꯫ ꯑꯗꯨꯅ ꯃꯅꯤꯄꯨꯔꯒꯤ ꯍ꯭ꯌꯨꯃꯦꯟ ꯔꯥꯏꯠ ꯀꯃꯤꯁꯟꯗꯨ ꯃꯥꯒꯤ ꯍꯥꯞꯐꯝ ꯊꯣꯛꯄ ꯃꯥꯒꯤ ꯆꯤꯌꯥꯔꯄꯔꯁꯟꯒꯤ ꯐꯝ ꯍꯥꯞꯄ ꯉꯝꯗꯗꯅ, ꯀꯣ, ꯑꯗꯨ ꯂꯩꯕꯅ, ꯑꯗꯒꯤ ꯃꯥꯒꯤ ꯃꯔꯤ ꯂꯩꯅꯕ ꯁ꯭ꯇꯥꯐ ꯃꯌꯥꯝ ꯑꯃꯇꯪ ꯂꯩꯇꯅ ꯂꯩꯔꯛꯄ ꯍꯥꯏꯕꯗ, ꯃꯇꯝ ꯃꯇꯝꯗꯒꯤ ꯑꯩꯈꯣꯏꯒꯤ ꯂꯩꯉꯥꯛꯇꯨꯅ ꯑꯗꯨꯝ ꯇꯨꯃꯤꯟꯅ ꯌꯦꯡꯗꯨꯅ ꯂꯩꯕꯒꯤ ꯐꯤꯕꯝꯗ ꯂꯩꯁꯤꯜꯂꯛꯄ, ꯑꯗꯨꯒꯤ ꯃꯌꯥꯝ ꯄꯨꯝꯅꯃꯛꯁꯤꯗ ꯑꯩꯈꯣꯏ ꯕꯤꯟꯗ꯭ꯔꯥꯅ ꯇꯧꯔꯛꯏꯕꯁꯦ, ꯃꯁꯤ ꯃꯤꯀꯞ ꯊꯣꯛꯏ꯫ ꯃꯁꯤ ꯃꯤꯀꯞ ꯊꯣꯛꯏ꯫ ꯑꯗꯨꯅ ꯃꯁꯤ ꯑꯆꯨꯝꯕ ꯂꯝꯕꯤꯗ ꯄꯨꯔꯛꯅꯕꯅꯤ꯫ ꯍ꯭ꯌꯨꯃꯦꯟ ꯔꯥꯏꯠ ꯀꯃꯤꯁꯟ ꯐꯖꯅ ꯂꯤꯡꯉꯀꯥꯟꯗ ꯍ꯭ꯌꯨꯃꯦꯟ ꯔꯥꯏꯠꯀꯤ ꯃꯤꯑꯣꯏꯕꯒꯤ ꯍꯛ ꯈꯣꯡꯒꯥꯎꯅꯕꯁꯤꯡ ꯃꯌꯥꯝ ꯄꯨꯝꯅꯃꯛꯇꯣ ꯈꯣꯡꯒꯥꯎꯅꯗꯅꯕ ꯍꯥꯏꯕꯒꯤ ꯑꯃꯗ ꯂꯥꯛꯁꯤꯜꯂꯛꯄꯅꯦꯕ꯫ ꯁꯤꯐꯥꯎꯗꯤ ꯌꯥꯝ ꯊꯥꯒꯠꯅꯤꯡꯉꯥꯏꯅꯤ꯫ ꯑꯗꯨꯒ ꯃꯁꯤ ꯃꯥꯏ ꯄꯥꯛꯄ ꯑꯣꯏꯁꯅꯨ, ꯑꯗꯨꯒ ꯁꯤꯗ ꯆꯦꯟꯅꯔꯤꯕ ꯑꯔꯥꯟꯕ ꯇꯧꯕ ꯃꯌꯥꯝ ꯄꯨꯝꯅꯃꯛꯁꯦ, ꯑꯁꯤ ꯂꯝꯗꯝꯁꯦ ꯔꯨꯜꯁ ꯑꯣꯐ ꯂꯣ ꯆꯠꯄ ꯂꯩꯕꯥꯛ ꯑꯃꯅꯤ꯫ ꯑꯗꯨꯅ ꯑꯥꯏꯟꯒꯤ ꯃꯇꯨꯡ ꯏꯟꯅ, ꯑꯗꯨꯒꯤ ꯃꯇꯨꯡ ꯏꯟꯅ ꯐꯪꯐꯝ ꯊꯣꯛꯄ ꯃꯌꯥꯝ ꯄꯨꯝꯅꯃꯛꯇꯣ ꯐꯖꯅ ꯐꯪꯍꯜꯂꯀꯥꯟꯗ ꯌꯥꯗꯦ, ꯂꯩꯕꯥꯛ ꯑꯁꯤ ꯑꯥꯏꯟ ꯆꯠꯅꯕ ꯂꯩꯕꯥꯛꯅꯤꯀꯣ ꯍꯥꯏꯕ ꯍꯥꯏꯁꯦ ꯈꯪꯍꯜꯂꯒ ꯑꯩ ꯃꯗꯨꯅ ꯑꯆꯨꯝꯕ ꯄꯨꯔꯛꯅꯕ ꯍꯥꯏꯕꯗꯨ ꯑꯩ ꯊꯝꯖꯒꯦ꯫